ꯃꯤꯍꯥꯠꯄ ꯗꯟꯗꯤ ꯄꯤꯌꯨ ꯍꯥꯏꯅ ꯆꯠꯊꯈꯤꯕ ꯋꯥꯀꯠ ꯃꯤꯐꯝ ꯊꯨꯒꯥꯏꯅꯕ ꯍꯣꯠꯅꯔꯨꯕ ꯄꯨꯂꯤꯁ ꯃꯤꯌꯥꯝꯅ ꯇꯥꯟꯅꯈ꯭ꯔꯦ꯫ ꯍꯧꯈꯤꯕ ꯐꯦꯕ꯭ꯔꯨꯋꯥꯔꯤ 27ꯀꯤ ꯅꯨꯃꯤꯗꯥꯡ ꯄꯨꯡ 11:30ꯔꯣꯝ ꯇꯥꯕ ꯃꯇꯝꯗ ꯀꯛꯋꯥꯗ ꯂꯩꯕ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯑꯋꯥꯡ ꯅꯥꯎꯔꯦꯝ ꯂꯩꯀꯥꯏ ꯁꯣꯐꯥ ꯂꯩꯔꯛꯀꯤ ꯄꯦꯅꯥꯈꯣꯡꯕꯝ ꯄꯔꯦꯡꯗ ꯂꯩꯔꯤꯕ R.K. ꯀꯦꯁꯄꯔ, ꯆꯍꯤ 18, ꯑꯄꯣꯛꯄ ꯂꯩꯈꯤꯗ꯭ꯔꯕ R.K. ꯙꯟ ꯁꯅꯥꯕꯨ ꯅꯣꯡꯃꯩꯅ ꯀꯥꯞꯇꯨꯅ ꯍꯥꯠꯈꯤꯕ ꯑꯃꯗꯤ ꯂꯩꯈꯤꯗ꯭ꯔꯕ ꯀꯦꯁꯄꯔꯒꯤ ꯑꯄꯣꯛꯄꯤ ꯌꯥꯎꯅ ꯃꯤꯑꯣꯏ ꯇꯔꯦꯠꯄꯨ ꯑꯁꯣꯛ ꯑꯄꯟ ꯅꯪꯍꯟꯕꯗ ꯆꯦꯟꯅꯔꯤꯕꯁꯤꯡ ꯃꯇꯤꯛ ꯆꯥꯕ ꯗꯟꯗꯤ ꯄꯤꯒꯗꯕꯅꯤ ꯍꯥꯏꯅ ꯉꯁꯤ ꯑꯋꯥꯡ ꯅꯥꯎꯔꯦꯝ ꯂꯩꯀꯥꯏ ꯁꯣꯐꯥ ꯂꯩꯔꯛꯀꯤ ꯄꯦꯅꯥꯈꯣꯡꯕꯝ ꯄꯔꯦꯡ ꯀꯝꯃ꯭ꯌꯨꯅꯤꯇꯤ ꯍꯣꯜꯗ JACꯅ ꯁꯤꯟꯗꯨꯅ ꯃꯤꯌꯥꯝꯒꯤ ꯑꯣꯏꯕ ꯋꯥꯀꯠ ꯃꯤꯐꯝ ꯑꯃ ꯆꯠꯊꯈ꯭ꯔꯦ꯫ ꯋꯥꯀꯠ ꯃꯤꯐꯝ ꯑꯗꯨꯕꯨ ꯊꯨꯒꯥꯏꯅꯕ ꯍꯣꯠꯅꯔꯨꯕ ꯄꯨꯂꯤꯁ ꯈꯨꯠꯄꯨ ꯃꯤꯌꯥꯝ ꯍꯨꯞꯆꯤꯟꯗꯨꯅ ꯇꯥꯟꯅꯈ꯭ꯔꯦ꯫ ꯉꯁꯤ ꯑꯌꯨꯛ ꯄꯨꯡ 10ꯔꯣꯝ ꯇꯥꯕꯗꯒꯤ ꯑꯋꯥꯡ ꯅꯥꯎꯔꯦꯝ ꯂꯩꯀꯥꯏ ꯁꯣꯐꯥ ꯂꯩꯔꯛꯀꯤ ꯄꯦꯅꯥꯈꯣꯡꯕꯝ ꯄꯔꯦꯡ ꯀꯝꯃ꯭ꯌꯨꯅꯤꯇꯤ ꯍꯣꯜꯗ JAC Against the Brutal Killing of R.K. Casper and Wounded of Seven Person ꯅꯥꯎꯔꯦꯝ ꯂꯩꯀꯥꯏꯅ ꯁꯤꯟꯗꯨꯅ ꯂꯩꯀꯥꯏ ꯃꯤꯌꯥꯝꯒꯤ ꯑꯣꯏꯕ ꯋꯥꯀꯠ ꯃꯤꯐꯝ ꯑꯃ ꯐꯝꯈꯤ꯫ ꯋꯥꯀꯠ ꯃꯤꯐꯝ ꯆꯠꯊꯔꯤꯉꯩ ꯃꯅꯨꯡꯗ SDPO ꯑꯃꯅ ꯂꯨꯆꯤꯡꯕ ꯄꯨꯂꯤꯁ ꯈꯨꯠꯄꯨ ꯑꯃ ꯂꯥꯛꯇꯨꯅ ꯋꯥꯀꯠ ꯃꯤꯐꯝ ꯆꯠꯊꯔꯤꯕ ꯃꯤꯌꯥꯝ ꯃꯔꯛꯇ ꯂꯥꯎꯗ ꯁ꯭ꯄꯤꯀꯔ ꯁꯤꯖꯤꯟꯅꯗꯨꯅ ꯙꯥꯔꯥ 144 ꯆꯂꯥꯏꯔꯤꯕ ꯃꯐꯝꯅꯤ ꯍꯥꯏꯗꯨꯅ ꯃꯤ ꯄꯨꯟꯗꯅꯕ ꯂꯥꯎꯈꯤ꯫ ꯃꯗꯨꯗꯒꯤ ꯈꯣꯏꯁꯥꯎꯅꯔꯕ ꯋꯥꯀꯠ ꯃꯤꯐꯝ ꯐꯝꯂꯤꯕ ꯅꯨꯄꯤ ꯃꯤꯌꯥꯝ ꯍꯧꯔꯛꯇꯨꯅ ꯃꯤꯁꯤ ꯃꯤꯅꯥ, ꯑꯁꯣꯛ ꯑꯄꯟ ꯃꯥꯌꯣꯛꯅꯔꯤꯕ ꯃꯤꯑꯣꯏꯁꯤꯡꯕꯨ ꯉꯥꯛꯄꯤ ꯁꯦꯟꯕꯤꯕꯒꯤ ꯃꯍꯨꯠꯇ ꯀꯔꯤꯒꯤ ꯙꯥꯔꯥ 144 ꯆꯂꯥꯏꯔꯤꯕꯅꯣ ꯍꯥꯏꯅ ꯄꯨꯂꯤꯁ ꯈꯨꯠꯄꯨ ꯑꯗꯨꯗ ꯍꯨꯞꯆꯤꯟꯈꯤ꯫ ꯃꯗꯨꯗ ꯄꯨꯂꯤꯁ ꯈꯨꯠꯄꯨ ꯑꯗꯨꯅ ꯇꯤꯌꯥꯔ ꯒ꯭ꯌꯥꯁ ꯁꯦꯜ ꯀꯌꯥ ꯀꯥꯞꯇꯨꯅ ꯃꯤꯌꯥꯝ ꯑꯗꯨꯕꯨ ꯇꯥꯟꯈꯥꯏꯅꯕ ꯍꯣꯠꯅꯕꯗ ꯃꯥꯏ ꯄꯥꯛꯈꯤꯗ꯭ꯔꯦ꯫ ꯋꯥꯀꯠ ꯃꯤꯐꯝ ꯑꯗꯨꯒ ꯃꯔꯤ ꯂꯩꯅꯅ JACꯒꯤ ꯀꯟꯚꯦꯅꯔ ꯅꯥꯎꯕꯤ ꯗꯦꯕꯤꯅ ꯍꯥꯏ, R.K. ꯀꯦꯁꯄꯔꯕꯨ ꯅꯣꯡꯃꯩꯅ ꯀꯥꯞꯇꯨꯅ ꯍꯥꯠꯈꯤꯕ ꯑꯗꯨꯒ ꯃꯍꯥꯛꯀꯤ ꯑꯄꯣꯛꯄꯤ ꯌꯥꯎꯅ ꯃꯤꯑꯣꯏ ꯀꯌꯥꯕꯨꯅ ꯑꯁꯣꯛ ꯑꯄꯟ ꯅꯪꯍꯟꯈꯤꯕ ꯊꯧꯗꯣꯛ ꯑꯗꯨ ꯁꯤꯡꯖꯃꯩ ꯄꯨꯂꯤꯁ ꯁ꯭ꯇꯦꯁꯟꯒꯤ ꯑꯣꯐꯤꯁꯥꯔ ꯏꯟ ꯆꯥꯔꯖ ꯏꯟꯁꯄꯦꯛꯇꯔ ꯁꯟꯖꯌꯅ ꯃꯊꯧꯗ ꯄꯨꯛꯅꯤꯡ ꯆꯪꯗꯕ, ꯃꯤꯍꯥꯠꯄ ꯑꯃꯁꯨꯡ ꯇꯥꯀꯨ ꯇꯔꯥꯡ ꯇꯧꯗꯨꯅ ꯃꯤꯆꯝ ꯃꯤꯌꯥꯝ ꯀꯤꯍꯟꯕꯗ ꯆꯦꯟꯅꯔꯤꯕꯁꯤꯡ ꯌꯣꯛꯇꯨꯅ ꯊꯝꯕꯗꯒꯤ ꯊꯣꯛꯂꯛꯈꯤꯕꯅꯤ꯫ ꯃꯔꯝ ꯑꯗꯨꯅ ꯃꯤꯍꯥꯠꯄ ꯑꯃꯗꯤ ꯇꯥꯀꯨ ꯇꯔꯥꯡ ꯇꯧꯗꯨꯅ ꯅꯣꯡꯃꯩ ꯑꯃꯗꯤ ꯃꯤ ꯁꯤꯕ ꯌꯥꯕ ꯊꯥꯡ ꯇꯦꯟ ꯁꯤꯖꯤꯟꯅꯗꯨꯅ ꯃꯤꯆꯝ ꯃꯤꯌꯥꯝ ꯐꯨꯔꯝꯕꯗ ꯆꯦꯟꯅꯔꯤꯕꯁꯤꯡꯒꯤ ꯃꯊꯛꯇ ꯑꯥꯏꯟꯒꯤ ꯑꯣꯏꯕ ꯗꯟꯗꯤ ꯄꯤꯕꯒꯤ ꯃꯍꯨꯠꯇ ꯌꯣꯛꯇꯨꯅ ꯊꯝꯂꯤꯕ ꯁꯤꯡꯖꯃꯩ ꯄꯨꯂꯤꯁ ꯁ꯭ꯇꯦꯁꯟꯒꯤ OC Sanjay ꯈꯨꯗꯛꯇ ꯁꯁꯄꯦꯟ ꯇꯧꯒꯗꯕꯅꯤ꯫ ꯂꯩꯈꯤꯗ꯭ꯔꯕ RK ꯀꯦꯁꯄꯔ ꯑꯁꯤ ꯈꯠꯅ ꯆꯩꯅꯕꯒꯤ ꯊꯧꯗꯣꯛꯁꯤꯡ ꯑꯁꯤꯗ ꯃꯔꯤ ꯂꯩꯅꯕ ꯃꯤꯑꯣꯏ ꯅꯠꯇꯦ꯫ ꯍꯧꯈꯤꯕ ꯐꯦꯕ꯭ꯔꯨꯋꯥꯔꯤ 25 ꯑꯃꯁꯨꯡ 26ꯇ ꯊꯣꯛꯈꯤꯕ ꯈꯠꯅ ꯆꯩꯅꯕꯒꯤ ꯊꯧꯗꯣꯛ ꯑꯃꯒꯤ ꯃꯈꯥ ꯆꯠꯊꯔꯛꯄꯗ ꯐꯦꯕ꯭ꯔꯨꯋꯥꯔꯤ 27 ꯂꯣꯡꯖꯝ ꯑꯆꯧ ꯆꯍꯤ 76 ꯑꯃꯗꯤ ꯃꯍꯥꯛꯀꯤ ꯃꯆꯥꯅꯨꯄꯥ ꯂꯣꯡꯖꯝ ꯔꯥꯀꯦꯁ ꯆꯍꯤ 45 ꯌꯥꯎꯅ ꯃꯈꯣꯏꯒꯤ ꯂꯣꯡꯖꯝꯒꯤ ꯏꯃꯨꯡ ꯃꯅꯨꯡꯅ ꯅꯨꯡ ꯊꯥꯖꯤꯟꯗꯨꯅ ꯑꯃꯗꯤ ꯅꯣꯡꯃꯩ ꯀꯥꯞꯇꯨꯅ ꯃꯤꯌꯥꯝꯗ ꯑꯀꯤ ꯑꯈꯪ ꯄꯤꯗꯨꯅ ꯈꯠꯅ ꯍꯧꯔꯛꯄ ꯃꯇꯝꯗꯨꯗ RK ꯀꯦꯁꯄꯔꯅ ꯃꯍꯥꯛꯀꯤ ꯑꯄꯣꯛꯄꯤ ꯃꯃꯥꯕꯨ ꯈꯥꯝꯖꯤꯟꯅꯕ ꯊꯣꯛꯂꯛꯄꯗ ꯅꯣꯡꯃꯩꯅ ꯄꯥꯟꯗꯨꯅ ꯂꯩꯈꯤꯗꯕꯅꯤ꯫ ꯑꯗꯨꯒ ꯂꯩꯈꯤꯗ꯭ꯔꯕꯤ ꯀꯦꯁꯄꯔꯒꯤ ꯑꯄꯣꯛꯄꯤ ꯅꯥꯎꯔꯦꯝ ꯊꯣꯏꯕꯤꯁꯅꯥ ꯌꯥꯎꯅ ꯑꯇꯩ ꯃꯤꯑꯣꯏ ꯀꯌꯥꯅ ꯑꯔꯨꯕ ꯐꯤꯕꯝꯗ ꯍꯧꯖꯤꯛ ꯍꯧꯖꯤꯛ ꯍꯣꯁꯄꯤꯇꯥꯜꯗ ꯂꯥꯏꯀꯟꯅꯔꯤꯕꯅꯤ꯫ ꯃꯤꯁꯤ ꯃꯤꯅꯥ ꯑꯁꯣꯛ ꯑꯄꯟ ꯅꯪꯍꯟꯕꯗ ꯆꯦꯟꯅꯔꯤꯕꯁꯤꯡ ꯑꯥꯏꯟꯒꯤ ꯑꯣꯏꯕ ꯃꯇꯤꯛ ꯆꯥꯕ ꯗꯟꯗꯤ ꯄꯤꯕꯤꯌꯨ꯫ ꯁꯔꯀꯥꯔ ꯑꯃꯗꯤ ꯃꯔꯤ ꯂꯩꯅꯕꯁꯤꯡꯅ ꯃꯔꯥꯜ ꯂꯩꯕꯁꯤꯡ ꯗꯟꯗꯤ ꯄꯤꯕ ꯉꯝꯂꯣꯏꯗꯕ ꯂꯩꯔꯕꯗꯤ ꯂꯩꯀꯥꯏ ꯃꯤꯌꯥꯝꯗ ꯁꯤꯟꯅꯕꯤꯌꯨ꯫ ꯍꯥꯏꯔꯤꯕ ꯂꯣꯡꯖꯝꯒꯤ ꯏꯃꯨꯡ ꯑꯁꯤ ꯃꯃꯥꯡꯊꯛꯇ ꯃꯤ ꯍꯥꯠꯄꯗ ꯆꯦꯟꯅꯕ ꯃꯤꯑꯣꯏꯁꯤꯡ ꯑꯣꯏꯕꯒꯤ ꯃꯊꯛꯇ ꯃꯤꯌꯥꯝꯗ ꯅꯣꯡꯃꯩ ꯑꯃꯁꯨꯡ ꯊꯥꯡ ꯇꯦꯟ ꯁꯤꯖꯤꯟꯅꯗꯨꯅ ꯀꯤꯍꯟ ꯈꯪꯍꯟꯕ ꯃꯤꯑꯣꯏ ꯑꯣꯏꯕꯅꯤꯅ ꯃꯤꯌꯥꯝ ꯂꯩꯕꯗ ꯀꯤꯅꯔꯦ꯫ ꯃꯔꯝ ꯑꯗꯨꯅ ꯃꯔꯤ ꯂꯩꯅꯕ ꯁꯔꯀꯥꯔ ꯑꯃꯗꯤ ꯍꯣꯝ ꯗꯤꯄꯥꯔꯠꯃꯦꯟꯠꯅ ꯃꯔꯥꯜ ꯂꯩꯕꯁꯤꯡ ꯗꯟꯗꯤ ꯄꯤꯕꯤꯌꯨ꯫ ꯂꯣꯏꯅꯅ ꯃꯤ ꯍꯥꯠꯄ ꯑꯃꯁꯨꯡ ꯒꯨꯟꯗꯥ ꯇꯧꯕꯗ ꯆꯦꯟꯅꯔꯤꯕꯁꯤꯡꯕꯨ ꯀꯟꯗꯨꯅ ꯑꯃꯁꯨꯡ ꯌꯣꯛꯈꯠꯇꯨꯅ ꯊꯝꯂꯤꯕ ꯁꯤꯡꯖꯃꯩ ꯄꯨꯂꯤꯁ ꯁ꯭ꯇꯦꯁꯟꯒꯤ OC Sanjay ꯈꯨꯗꯛꯇ ꯁꯁꯄꯦꯟ ꯇꯧꯒꯗꯕꯅꯤ꯫ ꯍꯧꯖꯤꯛꯁꯨ ꯃꯤꯍꯥꯠ ꯃꯤꯄꯨꯟꯒꯤ ꯊꯧꯗꯣꯛꯁꯤꯗ ꯆꯥꯎꯅ ꯆꯦꯟꯅꯔꯤꯕ ꯂꯣꯡꯖꯝ ꯄꯤꯛꯇ꯭ꯔꯣ ꯑꯦꯂꯥꯏꯁ ꯂꯣꯀꯦꯁꯣꯔ ꯆꯍꯤ 74 ꯑꯃꯗꯤ ꯃꯍꯥꯛꯀꯤ ꯃꯆꯥꯅꯨꯄꯥ ꯂꯣꯡꯖꯝ ꯑꯥꯄꯨ ꯑꯦꯂꯥꯏꯁ ꯆꯤꯇꯔꯟꯖꯟ ꯆꯍꯤ 38, ꯅꯤꯔꯟꯖꯟ ꯆꯍꯤ 35 ꯑꯃꯗꯤ ꯃꯅꯣꯔꯟꯖꯟ ꯆꯍꯤ 33ꯅꯆꯤꯡꯕ ꯃꯤꯑꯣꯏꯁꯤꯡ ꯑꯁꯤ ꯐꯥꯒꯠꯇꯅ ꯂꯩꯔꯤꯕꯁꯤ ꯀꯔꯤꯒꯤꯅꯣ ꯍꯥꯏꯅ JACꯒꯤ ꯀꯟꯚꯦꯅꯔ ꯅꯥꯎꯕꯤ ꯗꯦꯕꯤꯅ ꯃꯈꯥ ꯇꯥꯈꯤ꯫ ꯃꯁꯥ ꯃꯁꯥ ꯌꯥꯅꯗꯨꯅ ꯂꯩꯅꯕ ꯅꯨꯄꯥ ꯅꯨꯄꯤꯒꯤ ꯌꯨꯝꯕꯥꯟꯕꯒꯤ ꯑꯔꯣꯟꯕ ꯃꯔꯤ ꯔꯦꯞ ꯆꯤꯡꯐꯝ ꯊꯣꯛꯇꯦ, ꯁꯨꯄ꯭ꯔꯤꯝ ꯀꯣꯔꯠ꯫ ꯀꯔꯤꯒꯨꯝꯕ ꯅꯨꯄꯥ ꯑꯃꯅ ꯅꯨꯄꯤ ꯑꯃꯕꯨ ꯂꯨꯍꯣꯡꯒꯅꯤ ꯍꯥꯏꯕꯒꯤ ꯋꯥꯁꯛ ꯉꯥꯛꯈꯤꯗ꯭ꯔꯕ ꯐꯥꯎꯕ, ꯃꯁꯥ ꯃꯁꯥ ꯌꯥꯅꯗꯨꯅ ꯃꯇꯝ ꯁꯥꯡꯅ ꯅꯨꯄꯥ ꯅꯨꯄꯤꯒꯤ ꯃꯔꯤ ꯂꯩꯅꯕꯗꯤ ꯅꯝꯗꯨꯅ ꯐꯝꯂꯥꯟꯅꯕ ꯆꯤꯡꯐꯝ ꯊꯣꯛꯇꯦ ꯍꯥꯏꯅ ꯁꯨꯄ꯭ꯔꯤꯝ ꯀꯣꯔꯠꯅ ꯅꯤꯡꯊꯧꯀꯥꯕ ꯅꯨꯃꯤꯠꯇ ꯐꯣꯡꯗꯣꯛꯈ꯭ꯔꯦ꯫ ꯆꯤꯐ ꯖꯁꯇꯤꯁ S.A. ꯕꯣꯕꯗꯦ, ꯖꯁꯇꯤꯁ A.S. ꯕꯣꯄꯥꯟꯅꯥ ꯑꯃꯁꯨꯡ V. ꯔꯥꯃꯥꯁꯨꯕ꯭ꯔꯃꯅꯤꯌꯥꯅ ꯁꯥꯕ ꯕꯦꯟꯆ ꯑꯃꯅ ꯍꯥꯏꯈꯤ, ꯂꯨꯍꯣꯡꯒꯅꯤ ꯍꯥꯏꯖꯤꯟꯅꯗꯨꯅ ꯋꯥꯁꯛꯄꯗꯤ ꯂꯥꯜꯂꯦ꯫ ꯅꯨꯄꯤꯁꯤꯡꯅꯁꯨ ꯂꯨꯍꯣꯡꯒꯅꯤ ꯍꯥꯏꯗꯨꯅ ꯋꯥꯁꯛꯂꯝꯂꯒ ꯇꯣꯛꯊꯣꯛꯄ ꯇꯧꯐꯝ ꯊꯣꯛꯇꯦ꯫ ꯑꯗꯨꯕꯨ ꯃꯇꯝ ꯁꯥꯡꯅ ꯂꯩꯃꯤꯟꯅꯔꯒ ꯃꯁꯥ ꯃꯁꯥ ꯌꯥꯅꯅ ꯅꯨꯄꯥ ꯅꯨꯄꯤꯒꯤ ꯃꯔꯤ ꯂꯩꯅꯕꯗꯤ ꯔꯦꯞ ꯆꯤꯡꯐꯝ ꯊꯣꯛꯇꯦ꯫ ꯀꯦꯁ ꯑꯁꯤ ꯀꯣꯜ ꯁꯦꯟꯇꯔꯒꯤ ꯏꯝꯄ꯭ꯂꯣꯌꯤꯁ ꯑꯅꯤꯅ ꯃꯈꯣꯏꯒ ꯆꯍꯤ 5 ꯃꯔꯤ ꯂꯩꯅꯔꯝꯕ ꯅꯨꯄꯥ ꯑꯃꯅ ꯑꯇꯣꯞꯄ ꯅꯨꯄꯤ ꯑꯃꯒ ꯂꯨꯍꯣꯡꯊꯣꯛꯈ꯭ꯔꯕ ꯃꯇꯨꯡꯗ, ꯂꯨꯍꯣꯡꯒꯅꯤ ꯍꯥꯏꯗꯨꯅ ꯋꯥꯁꯛꯁꯤꯟꯅꯔꯒ ꯅꯨꯄꯥ ꯅꯨꯄꯤꯒꯤ ꯃꯔꯤ ꯂꯩꯅꯍꯟꯕꯤꯔꯦ ꯍꯥꯏꯅ ꯋꯥꯀꯠꯂꯛꯄꯒ ꯃꯔꯤ ꯂꯩꯅꯕꯅꯤ꯫ ꯑꯣꯐꯤꯁ ꯑꯣꯐ ꯄ꯭ꯔꯣꯐꯤꯠ ꯀꯦꯁꯇ ꯆꯦꯟꯅꯕ BJPꯒꯤ MLA 12 ꯗꯤꯁꯀ꯭ꯋꯥꯂꯤꯐꯥꯏ ꯇꯧꯒꯗꯕꯅꯤ꯫ ꯒꯚꯔꯅꯔꯅ MLA 12 ꯀꯟꯈꯠꯇꯨꯅ ꯊꯝꯂꯤꯕꯁꯤ ꯑꯟꯀꯟꯁꯇꯤꯇ꯭ꯌꯨꯁꯅꯦꯜ ꯑꯣꯏ, ꯔꯥꯍꯨꯜ ꯒꯥꯟꯙꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ ꯁꯔꯀꯥꯔ ꯑꯁꯤꯗ ꯌꯥꯎꯔꯤꯕ ꯑꯣꯐꯤꯁ ꯑꯣꯐ ꯄ꯭ꯔꯣꯐꯤꯠ ꯀꯦꯁꯇ ꯆꯦꯟꯅꯔꯤꯕ BJPꯒꯤ MLA 12 ꯗꯤꯁꯀ꯭ꯋꯥꯂꯤꯐꯥꯏ ꯇꯧꯒꯗꯕꯅꯤ ꯍꯥꯏꯅ ꯐꯣꯔꯃꯔ ꯀꯪꯒ꯭ꯔꯦꯁ ꯄ꯭ꯔꯁꯤꯗꯦꯟꯠ ꯔꯥꯍꯨꯜ ꯒꯥꯟꯙꯤꯅ ꯗꯥꯕꯤ ꯇꯧꯈ꯭ꯔꯦ꯫ ꯅꯨꯃꯤꯠ ꯅꯤꯅꯤ ꯀꯣꯔꯣꯅꯥ ꯚꯥꯏꯔꯁ ꯐ꯭ꯔꯤ ꯑꯣꯏꯔꯨꯔꯕ ꯃꯇꯨꯡ ꯑꯔꯨꯅꯥꯆꯜꯗ ꯑꯅꯧꯕ ꯀꯦꯁ ꯑꯃ ꯊꯦꯡꯅꯈ꯭ꯔꯦ꯫ ꯃꯍꯥꯔꯥꯁꯇ꯭ꯔꯗ ꯑꯅꯤꯁꯨꯕ ꯗꯣꯁꯀꯤ ꯀꯣꯚꯤꯗ ꯚꯦꯛꯁꯤꯟ ꯀꯥꯞꯈꯤꯕ ꯅꯨꯄꯥ ꯑꯃ ꯂꯩꯈꯤꯗ꯭ꯔꯦ꯫ PM ꯑꯃꯗꯤ VP ꯀꯣꯚꯤꯗ ꯚꯦꯛꯁꯤꯟ ꯀꯥꯞꯊꯣꯛꯈ꯭ꯔꯕ ꯇꯨꯡꯗ ꯄ꯭ꯔꯁꯤꯗꯦꯟꯠꯁꯨ ꯉꯁꯤ ꯀꯥꯞꯊꯣꯛꯈ꯭ꯔꯦ꯫ ꯀꯣꯡꯒ꯭ꯔꯦꯁ ꯂꯨꯆꯤꯡꯕꯁꯤꯡꯅ ꯃꯤꯖꯣꯔꯥꯝꯒꯤ ꯆꯔꯆꯁꯤꯡꯗ ꯂꯥꯜꯂꯦ ꯍꯥꯏꯖꯈ꯭ꯔꯦ꯫ ꯍꯧꯈꯤꯕ ꯀꯨꯝꯖꯥ 2008ꯇꯒꯤ ꯍꯧꯔꯒ 2018 ꯐꯥꯎꯕꯗ ꯀꯣꯡꯒ꯭ꯔꯦꯁꯅ ꯇꯧꯈꯤꯕ ꯊꯕꯛꯁꯤꯡꯗ ꯌꯥꯎꯈꯤꯕ ꯑꯁꯣꯏꯕꯁꯤꯡꯒꯤꯗꯃꯛꯇ ꯃꯤꯖꯣꯔꯥꯝꯒꯤ ꯍꯥꯟꯅꯒꯤ ꯍꯦꯜꯊ ꯃꯤꯅꯤꯁꯇꯔ ꯑꯃꯁꯨꯡ ꯀꯣꯡꯒ꯭ꯔꯦꯁ ꯂꯨꯆꯤꯡꯕ ꯂꯥꯜ ꯊꯥꯖꯥꯔꯥꯅ ꯃꯤꯖꯣꯔꯥꯝꯗ ꯂꯩꯔꯤꯕ ꯆꯔꯆꯁꯤꯡꯒꯤ ꯂꯨꯆꯤꯡꯕꯁꯤꯡ ꯑꯃꯁꯨꯡ NGOꯁꯤꯡꯗ ꯂꯥꯜꯂꯦ ꯍꯥꯏꯖꯈ꯭ꯔꯦ꯫ ꯆꯍꯤ ꯃꯤꯂꯤꯌꯟ 140ꯒꯤ ꯃꯃꯥꯡꯗ ꯂꯩꯔꯝꯕ ꯗꯥꯏꯅꯣꯁꯣꯔꯁꯤꯡꯒꯤ ꯐꯣꯁꯤꯜ ꯐꯪꯈ꯭ꯔꯦ꯫ ꯁꯥꯏꯟꯇꯤꯁꯠꯁꯤꯡꯅ ꯑꯥꯔꯖꯦꯟꯇꯤꯅꯥꯒꯤ ꯄꯦꯇꯥꯒꯣꯅꯤꯌꯟ ꯋꯥꯏꯜꯗꯔꯅꯦꯁꯇ ꯑꯥꯔꯊꯀꯤ ꯍꯤꯁꯇ꯭ꯔꯤꯗ ꯈ꯭ꯋꯥꯏꯗꯒꯤ ꯆꯥꯎꯕ ꯀꯪꯐꯥꯜꯒꯤ ꯁꯥꯁꯤꯡꯒꯤ ꯃꯅꯨꯡꯗ ꯌꯥꯎꯔꯤꯕ ꯇꯥꯏꯇꯥꯅꯣꯁꯔ ꯍꯥꯏꯅ ꯈꯪꯅꯕ ꯗꯥꯏꯅꯣꯁꯣꯔ ꯒ꯭ꯔꯨꯞ ꯑꯗꯨꯒꯤ ꯈ꯭ꯋꯥꯏꯗꯒꯤ ꯍꯦꯟꯅ ꯂꯤꯔꯕ ꯃꯦꯝꯕꯔ ꯑꯃ ꯑꯣꯏꯔꯝꯕ ꯌꯥꯕ ꯐꯣꯁꯤꯜꯁꯤꯡ ꯂꯩꯅꯨꯡꯗꯒꯤ ꯐꯪꯈ꯭ꯔꯦ꯫ ꯇꯥꯏꯋꯥꯟ ꯃꯅꯤꯡ ꯇꯝꯕ ꯂꯩꯕꯥꯛ ꯑꯃꯅꯤ, ꯋꯥꯟ ꯆꯥꯏꯅꯥ ꯄꯣꯂꯤꯁꯤ ꯃꯨꯠꯊꯠꯅꯕ US bill. ꯇꯥꯏꯋꯥꯟꯒ ꯐꯣꯔꯃꯦꯜ ꯑꯣꯏꯕ ꯗꯤꯄ꯭ꯂꯣꯃꯦꯠꯀꯤ ꯃꯔꯤꯁꯤꯡ ꯑꯃꯨꯛ ꯂꯩꯅꯅꯕ ꯑꯃꯁꯨꯡ ꯃꯇꯝꯒ ꯆꯥꯟꯅꯗ꯭ꯔꯕ ꯂꯣꯏꯅꯅ ꯀꯥꯟꯅꯗꯕ ꯋꯥꯟ ꯆꯥꯏꯅꯥ ꯄꯣꯂꯤꯁꯤ ꯑꯗꯨ ꯃꯨꯊꯠꯅꯕ ꯋꯥꯐꯝ ꯄꯨꯈꯠꯂꯗꯨꯅ ꯃꯀꯣꯛ ꯊꯣꯡꯕ ꯔꯤꯄꯕ꯭ꯂꯤꯀꯥꯟ ꯂꯣ ꯃꯦꯀꯔ ꯑꯅꯤꯅ ꯍꯥꯎꯁ ꯑꯣꯐ ꯔꯤꯄ꯭ꯔꯖꯦꯟꯇꯦꯇꯤꯚꯁꯇ ꯂꯦꯖꯤꯁꯂꯦꯁꯟ ꯑꯃ ꯄꯨꯊꯣꯛꯈ꯭ꯔꯦ꯫ ꯃ꯭ꯌꯥꯟꯃꯥꯔꯗ ꯃꯤꯂꯤꯇꯔꯤꯅ ꯗꯣꯛꯇꯔ, ꯑꯣꯖꯥ ꯑꯃꯗꯤ ꯐꯣꯔꯆꯨꯟ ꯇꯦꯂꯔ ꯌꯥꯎꯅ ꯃꯤꯑꯣꯏ ꯀꯌꯥ ꯐꯥꯒꯠꯈ꯭ꯔꯦ꯫ ꯃ꯭ꯌꯥꯟꯃꯥꯔꯗ ꯃꯤꯂꯤꯇꯔꯤꯅ ꯀꯨ ꯇꯧꯈ꯭ꯔꯕ ꯃꯇꯨꯡ ꯇꯥꯔꯛꯄ ꯑꯁꯤꯗ ꯑꯀꯟꯕ ꯈꯣꯡꯊꯥꯡ ꯂꯧꯈꯠꯂꯛꯄꯗꯒꯤ ꯄ꯭ꯔꯣꯇꯦꯁꯇꯔ 18 ꯍꯦꯟꯅ ꯍꯥꯠꯈ꯭ꯔꯕ ꯃꯇꯨꯡ ꯇꯥꯔꯛꯄ ꯑꯁꯤꯗ ꯗꯣꯛꯇꯔ, ꯑꯣꯖꯥ ꯑꯃꯗꯤ ꯐꯣꯔꯆꯨꯟ ꯇꯦꯂꯔ ꯀꯌꯥ ꯑꯃ ꯐꯥꯒꯠꯈ꯭ꯔꯦ ꯍꯥꯏꯅ ꯑꯣꯐꯤꯁꯤꯌꯦꯜ ꯁꯣꯔꯁꯅ ꯐꯣꯡꯗꯣꯛꯂꯤ꯫